ꯃꯅꯤꯄꯨꯔ ꯐꯤꯜꯝ ꯏꯟꯗꯁꯇ꯭ꯔꯤꯒꯤ ꯍꯧꯒꯠꯂꯛꯂꯤꯕ ꯅꯍꯥꯁꯤꯡꯅ ꯃꯥꯂꯦꯝꯒꯤ ꯊꯥꯛꯇ ꯀꯝꯄꯤꯠ ꯇꯧꯕ ꯉꯝꯒꯗꯕ ꯐꯤꯜꯝ ꯄꯨꯊꯣꯛꯅꯕ ꯍꯣꯠꯅꯁꯤ ꯍꯥꯏꯅ ꯔꯤꯇꯥꯌꯔꯗ IAS officer R.K. ꯅꯤꯃꯥꯏꯅ ꯐꯣꯡꯗꯣꯛꯈ꯭ꯔꯦ꯫ ꯋꯥꯐꯝ ꯑꯁꯤ ꯅꯣꯔꯊ ꯏꯁꯇꯔꯟ ꯀꯥꯎꯟꯁꯤꯜꯒꯤ ꯁꯦꯟꯊꯪ ꯃꯈꯥꯗ The Heritage Art and Culture Centre, HACCꯅ ꯁꯤꯟꯗꯨꯅ ꯅꯨꯃꯤꯠ 3ꯅꯤ ꯆꯨꯞꯅ ꯆꯠꯊꯒꯗꯕ ꯃꯅꯤꯄꯨꯔꯤ ꯐꯤꯜꯝ ꯐꯦꯁꯇꯤꯚꯦꯜ ꯍꯧꯗꯣꯛꯄꯒꯤ ꯀꯣꯅꯨꯡ ꯃꯃꯥꯡꯗ ꯂꯩꯕ Manipur State Film Development Society, MSFDSꯇ ꯄꯥꯡꯊꯣꯛꯈꯤꯕ ꯊꯧꯔꯝꯗ ꯃꯍꯥꯛꯅ ꯐꯣꯡꯗꯣꯛꯈꯤꯕꯅꯤ꯫ ꯔꯤꯇꯥꯌꯔꯗ IAS officer R.K. ꯅꯤꯃꯥꯏ, ꯐꯤꯜꯝ ꯐꯣꯔꯝ ꯃꯅꯤꯄꯨꯔꯒꯤ ꯆꯦꯌꯔꯃꯦꯟ L. ꯁꯨꯔꯖꯀꯥꯟꯇ, film producer ꯑꯣꯏꯅꯥꯝ ꯔꯣꯃꯦꯟ, JN dance ꯑꯦꯀꯥꯗꯃꯤꯒꯤ director P. ꯕꯤꯂꯥꯁꯅ ꯊꯧꯔꯝꯒꯤ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ R.K. ꯅꯤꯃꯥꯏꯅ ꯃꯈꯥ ꯇꯥꯅ ꯍꯥꯏ, ꯃꯅꯤꯄꯨꯔꯤ ꯐꯤꯜꯝ ꯄꯨꯊꯣꯛꯂꯤꯕꯁꯤꯡꯗ ꯇꯦꯂꯦꯟꯠ ꯃꯔꯥꯡ ꯀꯥꯏꯅ ꯂꯩ꯫ ꯑꯗꯨꯃꯛꯄꯨ ꯑꯅꯧꯕ ꯐꯤꯜꯝ ꯃꯦꯀꯔꯁꯤꯡꯅ ꯃꯁꯥ ꯃꯁꯥꯅ ꯄꯨꯊꯣꯛꯂꯤꯕ ꯐꯤꯜꯝ ꯑꯗꯨ ꯈꯪꯕ ꯋꯥꯠꯄꯅ ꯐꯤꯜꯝ ꯑꯗꯨꯒꯤ ꯃꯒꯨꯟ ꯍꯟꯊꯍꯜꯂꯦ꯫ ꯆꯥꯎꯈꯠꯂꯛꯄꯒꯤ ꯃꯇꯨꯡ ꯏꯟꯅ ꯍꯣꯡꯂꯛꯂꯤꯕ ꯐꯤꯜꯝꯒꯤ ꯆꯠꯅꯕꯤ ꯑꯁꯤꯗ ꯃꯇꯤꯛ ꯆꯥꯅ ꯁꯔꯨꯛ ꯌꯥꯕ ꯉꯝꯕ ꯑꯃꯗꯤ ꯃꯥꯂꯦꯝꯒꯤ ꯊꯥꯛꯇ ꯀꯝꯄꯤꯠ ꯇꯧꯕ ꯐꯤꯜꯝ ꯄꯨꯊꯣꯛꯄ ꯉꯝꯕ ꯃꯤꯑꯣꯏ ꯊꯣꯔꯛꯇꯕ ꯅꯠꯇꯦ꯫ ꯑꯗꯨꯕꯨ ꯃꯅꯤꯄꯨꯔꯤ ꯐꯤꯜꯝꯒꯤ ꯍꯥꯟꯅꯗꯒꯤ ꯆꯠꯅꯔꯛꯂꯤꯕ ꯇ꯭ꯔꯦꯟ ꯑꯁꯤꯗ ꯑꯗꯨꯃꯛ ꯆꯠꯇꯨꯅ ꯂꯩꯔꯕꯗꯤ ꯃꯁꯤꯅ ꯃꯅꯤꯄꯨꯔꯤ ꯐꯤꯜꯝ ꯆꯥꯎꯈꯠꯍꯟꯕꯗꯤ ꯈꯔ ꯋꯥꯅ ꯊꯣꯛꯀꯅꯤ꯫ ꯐꯤꯜꯝ ꯃꯦꯀꯤꯡꯗ ꯍꯧꯖꯤꯛ ꯂꯥꯛꯂꯤꯕ ꯑꯍꯣꯡꯕ, ꯑꯐꯕ ꯈꯨꯠꯁꯨ ꯈꯨꯠꯂꯥꯏ ꯑꯃꯗꯤ ꯄꯣꯁ ꯄ꯭ꯔꯗꯛꯁꯟꯗ ꯑꯍꯦꯟꯕ ꯃꯤꯠꯌꯦꯡ ꯆꯪꯕ ꯑꯁꯤꯃꯛ ꯃꯅꯤꯄꯨꯔꯤ ꯐꯤꯜꯝ ꯏꯟꯗꯁꯇ꯭ꯔꯤ ꯑꯁꯤꯗꯁꯨ ꯁꯤꯖꯤꯟꯅꯕ ꯃꯇꯝ ꯑꯣꯏꯔꯦ꯫ ꯍꯦꯟꯅ ꯑꯐꯕ ꯐꯤꯜꯝ ꯄꯨꯊꯣꯛꯄ ꯉꯝꯕ ꯑꯃꯗꯤ ꯃꯥꯂꯦꯝꯒꯤ ꯊꯥꯛꯇ ꯃꯥꯔꯀꯦꯠ ꯇꯧꯕ ꯐꯤꯜꯝ ꯄꯨꯊꯣꯛꯄꯅ ꯐꯤꯜꯝ ꯃꯦꯀꯔꯁꯤꯡꯒꯤ ꯄꯥꯟꯗꯝ ꯑꯃ ꯑꯣꯏꯅ ꯆꯪꯁꯤꯜꯂꯕꯗꯤ ꯇꯨꯡꯗ ꯏꯟꯗꯁꯇ꯭ꯔꯤ ꯑꯁꯤ ꯍꯦꯟꯅ ꯆꯥꯎꯈꯠꯄ ꯏꯟꯗꯁꯇ꯭ꯔꯤ ꯑꯃ ꯁꯣꯏꯗꯅ ꯑꯣꯏꯔꯛꯀꯅꯤ ꯍꯥꯏꯅ ꯃꯍꯥꯛꯅ ꯃꯈꯥ ꯇꯥꯈꯤ꯫ ꯍꯧꯖꯤꯛꯀꯤ ꯑꯩꯈꯣꯏꯒꯤ ꯃꯣꯗꯔꯟꯒꯤ ꯐꯤꯜꯝ ꯃꯦꯀꯔ ꯃꯅꯤꯄꯨꯔꯒꯤ ꯑꯅꯧꯕ ꯀ꯭ꯔꯣꯞꯁꯤ ꯑꯦꯛꯁꯤꯗꯤꯡꯂꯤ ꯇꯦꯂꯦꯟꯇꯦꯠ ꯑꯣꯏꯌꯦꯕ꯫ ꯑꯩꯈꯣꯏꯒꯤ ꯃꯥꯁꯇꯔ ꯃꯌꯥꯝ ꯑꯗꯨꯝ ꯀꯝꯄꯦꯔꯦꯕꯜ ꯑꯣꯏꯕ ꯐꯤꯜꯝꯁꯦ ꯑꯩꯈꯣꯏ ꯍꯧꯖꯤꯛ ꯄ꯭ꯔꯗ꯭ꯌꯨꯁ ꯇꯧꯔꯛꯑꯕꯅꯤ ꯃꯅꯤꯄꯨꯔꯗ꯫ ꯄꯩꯁꯥꯁꯨ ꯑꯗꯨꯝ ꯊꯥꯗꯅꯔꯦ꯫ ꯅꯦꯁꯅꯦꯜ ꯐꯤꯜꯝ ꯗꯦꯕꯂꯞꯃꯦꯟ ꯀꯣꯔꯄꯣꯔꯦꯁꯟꯗꯒꯤ ꯂꯧꯔꯒ ꯇꯧꯔꯀꯥꯟꯗ ꯁꯦꯟꯗꯤ ꯈꯔ ꯑꯗꯨꯝ ꯆꯪꯅ ꯅꯝꯃꯛꯄ꯫ ꯑꯩꯅ ꯐꯤꯜꯝꯒꯤꯁꯤꯗ, ꯃꯅꯤꯄꯨꯔꯒꯤ ꯐꯤꯜꯝꯗ ꯑꯩ ꯌꯥꯝ ꯇꯣꯏꯅ ꯍꯥꯏꯖꯕ ꯑꯃ ꯂꯩ꯫ ꯑꯩꯈꯣꯏꯒꯤ ꯐꯤꯜꯝ ꯄ꯭ꯔꯗ꯭ꯌꯨꯁꯔꯁꯤꯡꯁꯤ ꯐꯤꯜꯝꯁꯦ ꯑꯟꯗꯔꯁꯇꯦꯟ ꯇꯧꯔꯒꯗꯤ ꯁꯨꯇꯤꯡ ꯂꯣꯏꯕꯗ ꯐꯤꯜꯝ ꯂꯣꯏꯗꯦꯕ꯫ ꯄꯣꯁ ꯄ꯭ꯔꯗꯛꯁꯟ ꯁꯤꯗꯩꯁꯤꯗꯤ ꯌꯥꯝ ꯏꯝꯄꯣꯔꯇꯦꯟ ꯑꯣꯏꯌꯦꯕ꯫ ꯑꯗꯣ ꯑꯩꯈꯣꯏꯒꯤ ꯗ ꯇꯦꯟꯗꯦꯟꯁꯤ ꯃꯅꯤꯄꯨꯔꯒꯤ ꯄꯣꯁ ꯄ꯭ꯔꯗꯛꯁꯟꯁꯤ ꯇꯧꯗꯕ ꯌꯥꯗꯕ ꯑꯃ ꯑꯣꯏꯅ ꯇꯧꯔꯒ ꯁꯤꯗꯩꯁꯤꯗ ꯏꯟꯚꯦꯁ ꯇꯧꯗꯦꯕ꯫ ꯑꯗꯨꯅ ꯇꯦꯛꯅꯤꯀꯦꯜꯂꯤ ꯐꯤꯂꯝꯒꯤ ꯀ꯭ꯋꯥꯂꯤꯇꯤꯁꯤ ꯑꯗꯨꯝ ꯀꯝꯄ꯭ꯔꯣꯃꯥꯏꯁꯁꯦ ꯇꯧꯕ꯫ ꯑꯦꯐꯔꯠꯇꯤ ꯑꯐꯕ ꯐꯤꯂꯝ, ꯃꯤꯅ ꯃꯁꯛ ꯈꯪꯕ, ꯏꯟꯇꯔꯅꯦꯁꯅꯦꯜ ꯃꯥꯔꯀꯦꯠꯇ ꯀꯝꯄꯤꯠ ꯇꯧꯕ ꯉꯝꯕ, ꯌꯣꯟꯕ ꯉꯝꯕ ꯐꯤꯂꯝ ꯄ꯭ꯔꯣꯗ꯭ꯌꯨꯁ ꯇꯧꯅꯕ ꯍꯣꯠꯅꯕ, ꯃꯁꯤ ꯑꯩꯈꯣꯏꯒꯤ ꯑꯣꯕꯖꯦꯛꯇꯤꯞꯇ ꯊꯝꯃꯒ ꯆꯪꯁꯤꯜꯂꯀꯥꯟꯗꯗꯤ ꯑꯩꯈꯣꯏꯒꯤ ꯃꯅꯤꯄꯨꯔꯒꯤ ꯐꯤꯂꯝ ꯏꯟꯗꯁꯇ꯭ꯔꯤꯁꯦ it's manned by very very talented individualsꯅꯤ꯫ ꯑꯩꯈꯣꯏ ꯁꯣꯏꯗꯅ ꯉꯝꯒꯅꯤ꯫ ꯉꯁꯤꯗꯒꯤ ꯍꯧꯗꯨꯅ ꯅꯨꯃꯤꯠ ꯍꯨꯝꯅꯤ ꯆꯠꯊꯒꯗꯕ ꯐꯦꯁꯇꯤꯚꯦꯜ ꯑꯁꯤꯒꯤ ꯑꯍꯧꯕ ꯅꯨꯃꯤꯠꯇ ꯏꯃꯥꯒꯤ ꯅꯤꯡꯊꯦꯝ ꯍꯥꯏꯔꯤꯕ ꯐꯤꯂꯝ ꯑꯁꯤ ꯁ꯭ꯀ꯭ꯔꯤꯟ ꯇꯧꯈꯤ꯫ ꯐꯦꯁꯇꯤꯚꯦꯜ ꯑꯁꯤꯒꯤ ꯑꯅꯤꯁꯨꯕ ꯅꯨꯃꯤꯠꯇꯅ ꯑꯕꯦꯝ ꯑꯃꯗꯤ ꯅꯨꯡꯁꯤꯕꯒꯤ ꯂꯃꯟ ꯎꯠꯀꯅꯤ, ꯂꯣꯏꯅꯅ ꯑꯍꯨꯝꯁꯨꯕ ꯑꯃꯗꯤ ꯑꯔꯣꯏꯕ ꯅꯨꯃꯤꯠꯇꯅ ꯃꯤꯇ꯭ꯔꯪ ꯀꯩꯊꯦꯜ ꯑꯃꯗꯤ ꯌꯥꯏꯁ꯭ꯀꯨꯜ ꯄꯥꯈꯪ ꯑꯉꯥꯎꯕ ꯍꯥꯏꯔꯤꯕ ꯐꯤꯂꯝꯁꯤꯡ ꯑꯁꯤ ꯎꯠꯀꯅꯤ ꯍꯥꯏꯔꯤ꯫